ꯏꯟꯗꯤꯌꯥꯒꯤ ꯄ꯭ꯔꯦꯁꯤꯗꯦꯟꯠ ꯈꯟꯅꯕꯒꯤ ꯚꯣꯠ ꯉꯁꯤ ꯂꯩꯕꯥꯛ ꯁꯤꯟꯕ ꯊꯨꯡꯅ ꯄꯥꯡꯊꯣꯛꯈ꯭ꯔꯦ꯫ ꯃꯅꯤꯄꯨꯔꯗꯁꯨ ꯁ꯭ꯇꯦꯠ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯁꯤꯡꯅ ꯂꯩꯕꯥꯛ ꯑꯁꯤꯒꯤ ꯑꯅꯧꯕ ꯄ꯭ꯔꯦꯁꯤꯗꯦꯟꯠ ꯑꯃ ꯈꯟꯅꯕ ꯏꯝꯐꯥꯜꯗ ꯂꯩꯕ ꯑꯦꯁꯦꯝꯕ꯭ꯂꯤꯒꯤ ꯀꯣꯟꯐꯔꯦꯟꯁ ꯍꯣꯜꯗ ꯚꯣꯠ ꯊꯥꯗꯅꯈ꯭ꯔꯦ꯫ ꯆꯤꯐ ꯃꯤꯅꯤꯁꯇꯔ ꯑꯦꯟ ꯕꯤꯔꯦꯟ ꯁꯤꯡꯁꯨ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡ ꯃꯔꯛꯇ ꯌꯥꯝꯅ ꯉꯟꯅ ꯚꯣꯠ ꯊꯥꯗꯅꯕꯁꯤꯡꯒꯤ ꯃꯔꯛꯇ ꯌꯥꯎꯈꯤ꯫ ꯏꯟꯗꯤꯌꯥꯒꯤ 15ꯁꯨꯕ ꯄ꯭ꯔꯦꯁꯤꯗꯦꯟꯠ ꯈꯟꯅꯕ ꯃꯅꯤꯄꯨꯔꯒꯤ ꯀꯣꯑꯦꯂꯤꯁꯟ ꯒꯣꯚꯔꯟꯃꯦꯟꯠ ꯑꯁꯤꯒꯤ ꯑꯇꯩ MLAꯁꯤꯡꯁꯨ ꯚꯣꯠ ꯊꯥꯗꯅꯈꯤ꯫ CLP ꯂꯨꯆꯤꯡꯕ ꯑꯃꯁꯨꯡ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ ꯁꯤꯡ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯄ꯭ꯔꯦꯁꯤꯗꯦꯟꯠ ꯀꯦ ꯃꯦꯘꯆꯟꯗ꯭ꯔ ꯑꯃꯗꯤ ꯑꯇꯩ MLAꯁꯤꯡꯁꯨ ꯚꯣꯠ ꯊꯥꯗꯅꯈꯤ꯫ ꯚꯣꯠ ꯃꯁꯤꯡ ꯊꯤꯕꯒꯤ ꯊꯕꯛ ꯂꯥꯛꯂꯤꯕ ꯖꯨꯂꯥꯏꯒꯤ ꯇꯥꯡ 21ꯗ ꯄꯥꯡꯊꯣꯛꯀꯅꯤ꯫ ꯂꯣꯏꯅꯅ 15ꯁꯨꯕ ꯏꯟꯗꯤꯌꯥꯒꯤ ꯄ꯭ꯔꯦꯁꯤꯗꯦꯟꯠ ꯖꯨꯂꯥꯏ 25ꯗ ꯋꯥꯁꯛ ꯂꯧꯒꯅꯤ ꯍꯥꯏꯅ ECIꯒꯤ ꯁꯦꯛꯗꯨꯜ ꯑꯃꯅ ꯍꯥꯏꯔꯤ꯫ ꯄ꯭ꯔꯦꯁꯤꯗꯦꯟꯠ ꯑꯁꯤ ꯏꯂꯦꯛꯇꯣꯔꯦꯜ ꯀꯣꯂꯦꯖ ꯑꯃꯅ ꯈꯟꯕꯅꯤ꯫ ꯍꯥꯏꯔꯤꯕ ꯏꯂꯦꯛꯇꯣꯔꯦꯜ ꯀꯣꯂꯦꯖ ꯑꯁꯤꯗ ꯄꯥꯔꯂꯤꯌꯥꯃꯦꯟꯠ ꯑꯃꯁꯨꯡ ꯁ꯭ꯇꯦꯠ ꯑꯦꯁꯦꯝꯕ꯭ꯂꯤꯁꯤꯡꯒꯤ ꯃꯦꯝꯕꯔꯁꯤꯡ ꯌꯥꯎꯔꯤ꯫ ꯃꯅꯤꯄꯨꯔꯒꯤ ꯑꯣꯏꯅ MLA ꯑꯃꯒꯤ ꯚꯣꯠ ꯚꯦꯂ꯭ꯌꯨ ꯑꯁꯤ 18ꯅꯤ, ꯑꯗꯨꯒ MP ꯑꯃꯒꯤꯅ 708ꯅꯤ꯫ ꯃꯅꯤꯄꯨꯔꯒꯤ ꯂꯣꯛ ꯁꯚꯥ MP ꯑꯅꯤꯅꯤ, ꯑꯃꯅ BJPꯒꯤꯅꯤ, ꯑꯗꯨꯒ ꯑꯃꯅ ꯅꯥꯒꯥ ꯄꯤꯄꯜꯁ ꯐ꯭ꯔꯟꯠ, NPFꯀꯤꯅꯤ꯫ ꯁ꯭ꯇꯦꯠ ꯑꯁꯤꯒꯤ ꯔꯥꯖ꯭ꯌ ꯁꯚꯥ MP ꯑꯃꯈꯛꯇꯅꯤ, ꯍꯥꯏꯔꯤꯕ ꯑꯁꯤ BJPꯒꯤꯅꯤ꯫ ꯑꯦꯟ ꯕꯤꯔꯦꯟꯅ ꯂꯨꯆꯤꯡꯕ ꯒꯣꯚꯔꯟꯃꯦꯟꯠ ꯑꯁꯤꯒꯤ ꯄꯨꯟꯅ BJP MLA 32 ꯂꯩ, ꯑꯗꯨꯒ NPFꯀꯤ ꯃꯉꯥꯅꯤ꯫ ꯁ꯭ꯇꯦꯠ ꯒꯣꯚꯔꯟꯃꯦꯟꯠ ꯑꯁꯤꯗ ꯁꯄꯣꯔꯠ ꯇꯧꯔꯤꯕ ꯑꯇꯩ ꯄꯣꯂꯤꯇꯤꯀꯦꯜ ꯄꯥꯔꯇꯤꯁꯤꯡꯗꯤ MLA ꯇꯔꯦꯠ ꯂꯩꯕ NPP, MLA ꯇꯔꯨꯛ ꯂꯩꯕ JDU, KPAꯒꯤ ꯑꯅꯤ ꯑꯃꯁꯨꯡ ꯏꯟꯗꯤꯄꯦꯟꯗꯦꯟꯠ ꯑꯍꯨꯝꯅꯤ꯫ ꯍꯟꯗꯛ Diploma in Elementary Education, DIET, Government of Manipur Education Departmentꯀꯤ ꯃꯈꯥꯗ ꯑꯦꯟꯇ꯭ꯔꯥꯟꯁꯀꯤ ꯐꯣꯔꯝ ꯁꯕꯃꯤꯁꯟ ꯑꯁꯤ ꯉꯁꯤ ꯖꯨꯂꯥꯏꯒꯤ ꯇꯥꯡ 18ꯗ ꯂꯣꯏꯁꯤꯟꯈꯤꯕ ꯑꯃꯗꯤ ꯑꯦꯟꯇ꯭ꯔꯥꯟꯁ ꯑꯦꯛꯖꯥꯃꯤꯅꯦꯁꯟ ꯖꯨꯂꯥꯏꯒꯤ 24 ꯅꯣꯡꯃꯥꯏꯖꯤꯡ ꯅꯨꯃꯤꯠꯇ ꯇꯥꯈ꯭ꯔꯦ꯫ ꯃꯅꯤꯄꯨꯔꯗ ꯂꯩꯔꯤꯕ ꯃꯍꯩꯔꯣꯏ ꯀꯌꯥꯅ ꯌꯥꯝꯅ ꯄꯥꯝꯖꯅ ꯉꯥꯏꯖꯔꯛꯄ ꯑꯦꯛꯖꯥꯝꯅꯤ, ꯑꯗꯨꯕꯨ ꯅꯪꯍꯧꯔꯣꯏ ꯃꯇꯥꯒꯨꯝ ꯑꯦꯗꯨꯀꯦꯁꯟ ꯗꯤꯄꯥꯔꯠꯃꯦꯟꯠꯅ ꯇꯦꯜꯂꯕ ꯃꯇꯝ ꯑꯁꯤꯗ ꯐꯣꯔꯝ ꯁꯕꯃꯤꯁꯟꯒꯤ ꯃꯇꯝ ꯂꯣꯏꯁꯤꯟꯈꯤꯕ ꯑꯁꯤ ꯌꯥꯅꯤꯡꯗꯦ꯫ ꯗꯥꯏꯠꯄꯨ ꯄꯥꯝꯖꯕ ꯉꯥꯏꯖꯔꯛꯄ ꯃꯍꯩꯔꯣꯏ ꯀꯌꯥꯒꯤ ꯌꯦꯡꯕꯤꯔꯒ ꯐꯣꯔꯝ ꯁꯕꯃꯤꯁꯟ ꯑꯃꯗꯤ ꯑꯦꯟꯇ꯭ꯔꯥꯟꯁ ꯑꯦꯛꯖꯥꯝꯒꯤ ꯃꯇꯝ ꯑꯁꯤ ꯌꯩꯊꯣꯛꯄꯤꯅꯕ ꯑꯄꯤꯜ ꯇꯧꯔꯛꯂꯤ꯫ ꯃꯔꯝꯗꯤ ꯀ꯭ꯂꯥꯁ 12 CBSEꯒꯤ ꯔꯤꯖꯜꯠ ꯍꯥꯏꯗꯣꯛꯇ꯭ꯔꯤꯉꯩꯗ ꯐꯣꯔꯝ ꯁꯕꯃꯤꯁꯟꯒꯤ ꯃꯇꯝ ꯂꯣꯏꯁꯤꯟꯈꯤꯕ ꯊꯧꯁꯤꯜ ꯑꯁꯤ ꯆꯨꯝꯗꯦ ꯍꯥꯏꯔꯤ꯫ ꯃꯔꯝ ꯑꯁꯤꯅ ꯔꯟꯁꯣꯝ, ꯔꯣꯡꯃꯩ ꯅꯥꯒꯥ ꯁ꯭ꯇꯨꯗꯦꯟꯠ ꯑꯣꯔꯒꯅꯥꯏꯖꯦꯁꯟ ꯃꯅꯤꯄꯨꯔꯒꯤ ꯄ꯭ꯔꯦꯁꯤꯗꯦꯟꯠꯁꯨ ꯑꯣꯏꯔꯤꯕ, ꯖꯣꯏꯟꯠ ꯇ꯭ꯔꯥꯏꯕ ꯁ꯭ꯇꯨꯗꯦꯟꯠꯁ ꯑꯦꯁꯣꯁꯤꯌꯦꯁꯟ, JTSAꯒꯤ ꯀꯟꯚꯦꯅꯔ ꯗꯥꯏꯆꯨꯏ ꯒꯥꯡꯃꯩꯅ ꯉꯁꯤ ꯃꯤꯗꯤꯌꯥꯒꯤ ꯈꯨꯠꯊꯥꯡꯗ ꯑꯦꯛꯖꯥꯝ ꯑꯁꯤ ꯃꯇꯝ ꯌꯩꯊꯣꯛꯄꯤꯅꯕ ꯑꯦꯗꯨꯀꯦꯁꯟ ꯗꯤꯄꯥꯔꯠꯃꯦꯟꯠꯀꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯇꯃꯦꯡꯂꯣꯡ ꯑꯃꯗꯤ ꯅꯣꯅꯦꯒꯤ ꯗꯥꯏꯠ ꯇ꯭ꯔꯦꯅꯤꯡ ꯁꯦꯟꯇꯔ ꯑꯁꯤ ꯇꯥꯃꯩꯗ ꯂꯩꯕ ꯃꯔꯝ ꯑꯣꯏꯔꯒ ꯃꯤꯌꯥꯝꯅ ꯃꯐꯝ ꯑꯁꯤꯗ ꯃꯇꯝ ꯆꯥꯅ ꯌꯧꯕ ꯉꯝꯗꯕ, ꯂꯝꯕꯤ ꯊꯣꯡ ꯐꯠꯇꯕ ꯑꯃꯗꯤ ꯑꯇꯩ ꯐꯤꯕꯝ ꯀꯌꯥ ꯃꯥꯌꯣꯛꯅꯕ ꯃꯔꯝꯅ ꯅꯣꯅꯦ ꯗꯤꯁꯇ꯭ꯔꯤꯛꯇꯁꯨ ꯑꯊꯨꯕ ꯃꯇꯝꯗ ꯗꯥꯏꯠ ꯁꯦꯟꯇꯔ ꯑꯃ ꯊꯝꯕꯤꯌꯨ ꯍꯥꯏꯅꯁꯨ ꯃꯍꯥꯛꯅ ꯒꯣꯚꯔꯟꯃꯦꯟꯠꯇ ꯑꯄꯤꯜ ꯇꯧꯔꯛꯂꯤ꯫